ꯉꯥ ꯂꯧꯕ ꯆꯠꯄꯅꯦ꯫ ꯉꯥ ꯐꯪꯗꯕ꯫ ꯀꯔꯤꯅꯣꯕ ꯇꯧꯔꯝꯃꯤꯁꯦ? ꯑꯁ, ꯉꯥ ꯃꯁꯥꯞꯀꯤ ꯆꯣꯡꯉꯦ꯫ ꯃꯍꯩ ꯉꯥ ꯐꯥꯗꯦ꯫ ꯃꯤ ꯉꯥꯛꯇꯅꯤ꯫ ꯍꯣꯠꯅꯔꯤ, ꯂꯣꯏꯔꯦ, ꯋꯥꯔꯦ꯫ ꯉꯥ ꯐꯥꯗꯦ꯫ ꯐꯥꯝ ꯄꯥꯊꯣꯛꯅꯔꯝꯗꯧ ꯃꯥꯜꯂꯦ꯫ ꯃꯤ ꯉꯥꯛꯇꯅꯤ꯫ ꯁꯤ ꯀꯃꯥꯏꯅ ꯀꯨꯝꯃꯤꯅꯣ? ꯐꯥꯕ ꯑꯃ ꯍꯥꯞꯇ꯭ꯔꯤ꯫ ꯂꯣꯡꯊꯣꯛꯈ꯭ꯔꯦ꯫ ꯉꯥ ꯂꯧꯕ ꯂꯥꯛꯅꯩ ꯃꯌꯥꯝ꯫ ꯃꯌꯥꯝ ꯈꯔ ꯏꯔꯣꯡ ꯍꯥꯏꯇꯥꯔꯦ꯫ ꯉꯥ ꯐꯥꯕ ꯀꯨꯝꯅꯩ ꯍꯥꯏꯇꯥꯔꯦ꯫ ꯉꯥꯁꯦ ꯑꯝꯇ ꯄꯨꯈꯠꯂꯛꯇꯦꯗ꯫ ꯉꯥꯕꯨ ꯍꯣꯏ ꯂꯩꯅꯔꯤꯕ꯭ꯔꯣ? ꯀꯨꯝꯃꯦ ꯂꯣꯏꯅ꯫ ꯁꯤꯗꯩꯗꯤ ꯀꯨꯝꯗꯕ ꯉꯝꯗ꯭ꯔꯦ ꯑꯩꯈꯣꯏꯁꯨ꯫ ꯀꯨꯝꯒꯦ ꯇꯧꯕꯅꯦ, ꯑꯗꯨ ꯂꯣꯏ ꯆꯣꯠꯂꯅꯤ꯫ ꯆꯣꯠꯄꯨ ꯆꯣꯠꯂꯦ ꯁꯤ ꯑꯩꯈꯣꯏ꯫ ꯏꯁꯤꯡ ꯍꯦꯟꯒꯠꯂꯛꯏ ꯃꯥꯅꯦꯅꯦ꯫ ꯉꯥ ꯌꯥꯎꯔꯛꯇꯦ? ꯌꯥꯎꯔꯛꯇꯦ꯫ ꯉꯥ ꯏꯁꯤꯡꯗ ꯂꯩꯍꯧꯔꯦ꯫ ꯉꯥꯁꯦ ꯂꯣꯏꯈ꯭ꯔꯕ ꯀꯔꯤꯅꯣ ꯈꯪꯗ꯭ꯔꯦꯅꯦ꯫ ꯉꯥ ꯂꯧ ꯂꯥꯛꯑ ꯉꯥ ꯐꯪꯗꯕꯤꯗ ꯍꯟꯗꯣꯏꯔꯥ ꯀꯩꯅꯣꯝ ꯇꯧꯔꯦ꯫ ꯀꯗꯥꯏꯗꯒꯤꯅꯣ ꯉꯥ ꯂꯧꯗꯣꯏꯁꯤꯕꯣ? ꯉꯥꯁꯦ ꯑꯝꯇꯁꯨ ꯂꯩꯇ꯭ꯔꯦ꯫ ꯊꯦꯡꯃꯟꯈ꯭ꯔ ꯃꯥꯅ ꯉꯥ ꯂꯧ ꯂꯥꯛꯑꯒ ꯃꯌꯥꯡ ꯐꯥꯂꯣꯝ ꯀꯨꯝꯗꯣꯏꯔꯥ ꯈꯪꯗꯦ꯫ ꯁꯤꯁꯨ ꯉꯥ ꯂꯧꯕ ꯉꯥꯛꯇꯅꯤ ꯂꯥꯛꯅꯔꯤꯁꯦ꯫ ꯁꯤ ꯂꯩ ꯃꯌꯥꯝꯁꯦ, ꯒꯥꯔꯤ ꯃꯌꯥꯝꯁꯦ꯫ ꯉꯥꯃꯤꯁꯤꯡꯁꯦ ꯉꯥ ꯉꯥꯛꯇ꯫ ꯄꯨꯔꯛꯑꯦ ꯕꯣꯔꯥ ꯑꯃꯗꯤ꯫ ꯃꯨꯊꯠꯂꯣ ꯂꯥꯛꯀꯦ꯫ ꯉꯥ ꯑꯝꯇ ꯐꯥꯗꯕ꯭ꯔꯣ? ꯌꯥꯝ ꯐꯥꯅꯍꯧꯋꯦ ꯑꯩꯈꯣꯏ ꯃꯔꯨꯝ꯫ ꯉꯥ ꯑꯝꯇꯁꯨ ꯄꯨꯈꯠꯂꯛꯇꯦ꯫ ꯈꯔ ꯂꯧꯒꯦꯅ ꯇꯧꯔꯒ ꯑꯄꯥꯠ ꯇꯥꯅ ꯀꯨꯝꯃ ꯂꯧꯔꯨꯕꯩ ꯐꯤꯕꯝꯂꯥ? ꯉꯥꯔꯣ? ꯑꯁ꯫ ꯉꯥ ꯉꯥꯛꯇꯅꯤꯗ, ꯉꯥ ꯌꯥꯎꯕꯗꯤ ꯑꯝꯇ ꯀꯥꯔꯛꯇ꯭ꯔꯦꯗ ꯇꯧꯔꯤꯁꯦ꯫ ꯈꯣꯡꯎꯞꯀ ꯂꯣꯏ ꯆꯣꯠꯂꯦ꯫ ꯉꯥꯔꯣ ꯁꯤꯕꯣ? ꯅꯠꯇꯤꯌꯦ꯫ ꯉꯥ ꯑꯝꯇ ꯍꯪꯕꯗ ꯉꯥ ꯑꯝꯇ ꯐꯪꯗꯕꯒꯤ ꯐꯤꯕꯝꯗ ꯂꯥꯛꯑꯦꯅꯦ ꯇꯧꯔꯤꯁꯦ꯫ ꯇꯤꯜꯂꯤꯕ ꯃꯤꯌꯥꯝꯁꯤꯗ ꯑꯗꯨꯝ ꯑꯃꯃꯝ ꯌꯦꯟꯊꯣꯛꯈ꯭ꯔꯁꯨ ꯂꯩꯍꯧꯗꯕꯒꯤ ꯋꯥꯔꯤꯅꯤ꯫ ꯁꯤꯗ ꯂꯥꯛꯏ ꯃꯌꯥꯝꯁꯤꯡꯁꯦ, ꯀ꯭ꯔꯥꯎꯠ ꯃꯌꯥꯝꯁꯤꯗ ꯑꯗꯨꯝ ꯒꯥꯔꯤ ꯃꯌꯥꯝꯁꯦ ꯂꯥꯛꯅꯩ ꯃꯌꯥꯝ꯫ ꯉꯥ ꯂꯧꯕ ꯂꯥꯛꯄ ꯉꯥꯛꯇ ꯑꯣꯏꯅ ꯇꯧꯔꯦ꯫ ꯉꯥꯛꯇꯪ ꯉꯥꯏꯈꯤꯒꯦ, ꯌꯦꯡꯒꯦ, ꯐꯪꯕ꯭ꯔꯥ ꯍꯥꯏꯅ꯫ ꯉꯥꯁꯦ ꯐꯪꯉꯔꯣꯏꯗ ꯃꯥꯅ ꯉꯥ ꯂꯧꯒꯦꯅ ꯂꯥꯛꯑꯒ꯫ ꯑꯩ ꯀꯨꯝꯍꯧꯈꯤꯒꯦ ꯂꯩꯔꯝꯒꯗ꯭ꯔꯣ? ꯉꯥ ꯌꯣꯜꯂꯨ ꯌꯥꯗꯦ ꯍꯥꯏ ꯁꯤꯅꯤ꯫ ꯑꯣ, ꯌꯥꯝ ꯌꯥꯝ ꯄꯨꯈꯠꯄ ꯌꯥꯗ꯭ꯔꯣ? ꯉꯥꯔꯣ? ꯉꯥ ꯅꯠꯇꯦꯗ꯫ ꯉꯥ ꯑꯝꯇ ꯄꯨꯈꯠꯂꯛꯇꯦ, ꯀꯃꯥꯏꯅ ꯇꯧꯔꯖꯥꯠꯅꯣ ꯈꯪꯗꯦ꯫ ꯉꯥꯗꯤ ꯃꯐꯝ ꯃꯐꯝꯗ ꯁꯤ ꯃꯐꯝꯁꯤ ꯈꯛꯇꯔꯣ ꯉꯥ ꯌꯣꯜꯂꯤꯁꯦ? ꯍꯥ, ꯀꯅꯥ? ꯁꯤ ꯈꯛꯇꯔꯕ ꯉꯥ ꯌꯣꯜꯂꯤꯁꯦ? ꯁꯤ ꯃꯐꯝꯁꯤ ꯈꯛꯇꯔꯕ? ꯑꯣ꯫ ꯉꯥ ꯈꯔ ꯂꯧꯒꯦꯅ ꯂꯥꯛꯄꯁꯤꯗꯤ ꯆꯥꯅꯉꯥꯏꯒꯤ ꯑꯝꯇ ꯐꯪꯗꯕꯒꯤ ꯐꯤꯕꯝ ꯇꯥꯗꯧꯔꯦ ꯁꯤꯗ꯫ ꯀꯦꯖꯤꯗ ꯂꯨꯄꯥ 200 ꯑꯁꯤꯗ ꯑꯐꯕ ꯀꯣꯛ ꯂꯧꯍꯧꯕꯅꯤ꯫ ꯀꯥꯏꯗ? ꯑꯩꯈꯣꯏꯒꯤꯅꯦ꯫ ꯅꯣꯏ ꯀꯥꯏꯗꯩꯅꯣ? ꯌꯥꯏꯔꯤꯄꯣꯛ꯫ ꯑꯗꯨꯗꯤ ꯋꯥꯡꯒꯣꯏ ꯂꯛꯁꯃꯤ ꯕꯖꯥꯔꯒ ꯑꯝꯇ ꯈꯪꯉꯝꯃꯔꯣꯏꯅꯦ꯫ ꯈꯪꯗꯦ, ꯀꯃꯥꯏꯅ ꯂꯛꯁꯃꯤ ꯕꯖꯥꯔ ꯍꯥꯏꯁꯦ? ꯁꯤꯗꯩ ꯈꯔ ꯍꯥꯏꯊꯔꯒ ꯃꯃꯥꯡꯒꯤ ꯁꯨꯃꯥꯏꯅ ꯆꯪꯉꯒꯅꯦ, ꯀꯦꯖꯤ 2 3, 2 3ꯗꯤ ꯇꯥꯕꯅꯦꯕ꯫ ꯂꯨꯄꯥ 200ꯅ ꯍꯧꯖꯤꯛ ꯍꯧꯖꯤꯛꯀꯤ ꯀꯣꯠꯍꯧꯕꯅꯦ꯫ ꯑꯣ, ꯁꯤꯗꯒꯤ ꯁꯨꯝ ꯊꯧꯒꯠꯂꯒ? ꯁꯤꯗꯒꯤ ꯁꯨꯝ ꯊꯧꯒꯠꯂꯒ ꯁꯨꯃꯥꯏꯅ ꯃꯃꯥꯡ ꯁꯨꯃꯥꯏꯅ ꯍꯥꯏꯒꯠꯀꯗꯧꯕ꯫ ꯂꯛꯁꯃꯤ ꯕꯖꯥꯔ ꯍꯥꯏꯅ ꯍꯥꯏꯔ ꯈꯪꯒꯗ꯭ꯔꯣ? ꯑꯗꯨ ꯁꯣꯝꯗꯩ ꯆꯠꯄꯗ ꯑꯗꯨ ꯌꯧꯗ꯭ꯔꯤꯉꯩꯗ ꯍꯥꯏꯒꯠꯄꯅꯦ꯫ ꯑꯣ꯫ ꯁꯣꯝꯂꯣꯝ ꯍꯥꯏꯒꯠꯇꯣꯏꯔꯥ? ꯁꯨꯃꯥꯏꯅ ꯁꯣꯝꯗ ꯍꯥꯏꯊꯔꯛꯀꯗꯧꯕ? ꯑꯣꯀꯦ, ꯁꯨꯃꯥꯏꯅ ꯀꯨꯝꯊꯔꯛꯇꯣꯏꯕ꯫ ꯑꯗꯒꯤ ꯁꯨꯃꯥꯏꯅ ꯆꯠꯂꯦꯗꯅ, ꯑꯗꯨꯒ ꯑꯗꯨꯝ ꯁꯨꯃꯥꯏꯅ ꯃꯤ ꯆꯠꯐꯝ ꯃꯌꯥꯝ ꯑꯃꯗꯤ ꯎꯍꯧꯕꯅꯦꯕ꯫ ꯑꯗꯨꯗꯩꯗ ꯆꯪꯉꯒ ꯐꯥꯝ ꯑꯃ ꯀꯣꯠꯍꯧꯕꯅꯦꯕ꯫ ꯑꯣꯀꯦ, ꯁꯤꯅ ꯀꯌꯥ ꯀꯃꯥꯏꯅ ꯄꯤꯔꯤꯅꯣ ꯁꯤꯗ ꯄꯨꯈꯠꯂꯛꯏꯁꯤꯅ? ꯈꯪꯗꯦ, ꯁꯤꯗꯤ ꯏꯟ ꯆꯤꯡꯕ ꯐꯥꯅꯕ ꯑꯗꯨꯒꯨꯝꯕ ꯅꯠꯇ꯭ꯔꯥ ꯁꯤꯗꯤ? ꯁꯤꯗꯤꯅ ꯏꯁꯤꯡ ꯆꯥꯎꯗꯧꯔꯦꯅ ꯀꯣꯠꯍꯧꯕ꯫ ꯑꯣꯀꯦ, ꯑꯣꯀꯦ꯫ ꯐꯥꯝꯗꯒꯤ꯫ ꯑꯣ꯫ ꯐꯥꯝꯒꯤꯗꯨ ꯑꯣꯏꯅ ꯌꯦꯡꯕꯅ ꯐꯗꯣꯏꯔꯥ ꯈꯪꯗꯦ꯫ ꯌꯥꯎꯔꯛꯇꯦ ꯉꯥ? ꯑꯁꯤ ꯑꯃ ꯄꯨꯈꯠꯂꯛꯏꯁꯤ ꯌꯦꯡꯈꯤꯒꯦ, ꯁꯤꯗ ꯂꯥꯛꯇ꯭ꯔꯒꯗꯤ, ꯌꯥꯎꯗ꯭ꯔꯒꯗꯤ꯫ ꯑꯁꯤꯗꯤ ꯌꯨꯝꯗꯒꯤ ꯄꯣꯠ ꯆꯩ ꯄꯨꯈꯠꯂꯛꯄ, ꯏꯁꯤꯡꯁꯦ ꯍꯦꯟꯒꯠꯂꯛꯏꯕ ꯃꯥꯜꯂꯦ꯫ ꯏꯁꯤꯡ ꯍꯦꯟꯒꯠꯂꯛꯀꯗꯕꯇꯅꯤ ꯍꯥꯏꯔꯤꯅꯦ꯫ ꯍꯟꯊꯔꯤꯅꯦ꯫ ꯁꯤꯗꯤ ꯉꯥ ꯅꯠꯇꯦꯗ, ꯄꯣꯠ ꯆꯩ ꯄꯨꯈꯠꯂꯛꯄꯅꯤ꯫ ꯉꯥ ꯀꯥꯏꯅꯣ? ꯑꯁꯤ ꯉꯥ ꯑꯣꯏꯔ ꯃꯥꯅ ꯄꯨꯔꯛꯏꯁꯦ꯫ ꯑꯁ, ꯉꯥꯕꯨ ꯑꯝꯇ ꯌꯥꯎꯗ ꯃꯥꯜꯂꯦꯗ ꯃꯥꯏꯁꯦ꯫ ꯍꯧꯖꯤꯛꯀꯤ ꯀꯣꯠꯐꯝꯗꯨꯗꯒꯤ ꯂꯧꯔꯁꯤ꯫ ꯁꯤꯗꯅ ꯀꯌꯥ ꯄꯤꯒꯦ ꯉꯥꯁꯤꯕꯣ? ꯈꯪꯗꯦꯅꯦ ꯀꯌꯥ ꯄꯤꯕꯅꯣ꯫ ꯑꯣ, ꯍꯧꯖꯤꯛꯀꯤ ꯂꯛꯁꯃꯤ ꯕꯖꯥꯔꯗꯩ ꯂꯧꯔꯨꯕ ꯐꯔꯅꯤ꯫ ꯑꯗꯨ ꯌꯧꯗ꯭ꯔꯤꯉꯩꯗ ꯃꯃꯥꯡꯂꯣꯝꯗ ꯀꯥꯈꯠꯍꯧꯕ꯫ ꯑꯣ꯫ ꯃꯤ ꯐꯥꯎꯔꯝ꯫ ꯁꯤꯒꯤ ꯃꯤ ꯃꯌꯥꯝꯁꯤꯗꯗꯤ ꯀꯥꯏ ꯉꯥꯒ ꯂꯣꯏꯅ ꯈꯪ ꯆꯦꯜꯂꯝꯃꯅꯤꯗ꯫ ꯃꯤꯅ ꯑꯣꯏꯅ ꯉꯥ ꯐꯥꯕꯒꯤ ꯃꯍꯨꯠꯇ ꯉꯥꯅ ꯑꯣꯏꯅ ꯃꯤ ꯐꯥꯎꯔꯝ꯫ ꯁꯤꯗꯤ ꯌꯥꯝꯃꯟꯈ꯭ꯔꯦꯕ ꯂꯥꯛꯏꯁꯦ꯫ ꯁꯤ ꯃꯤ ꯃꯌꯥꯝꯁꯦ ꯌꯦꯡꯉꯨ꯫ ꯁꯤ ꯉꯥ ꯐꯪꯒꯗ꯭ꯔꯥ ꯂꯥꯛꯑꯒ ꯃꯅꯝꯗꯤ ꯉꯥ ꯃꯅꯝ ꯅꯝꯃꯦ, ꯑꯗꯣ ꯉꯥꯗꯤ ꯑꯝꯇ ꯐꯪꯗ꯭ꯔꯦ꯫ ꯍꯧꯖꯤꯛꯀꯤ ꯀꯣꯠꯂꯦ ꯍꯥꯏꯕꯗꯨꯗ ꯑꯩ ꯈꯔ ꯂꯧꯔꯨꯔꯒꯦ꯫ ꯁꯤ ꯂꯥꯛꯏꯁꯤꯡꯁꯦ, ꯑꯩ ꯒꯥꯔꯤ ꯃꯌꯥꯝꯁꯦ ꯁꯤ ꯉꯥꯒꯤ ꯉꯥꯛꯇꯅꯤ꯫ ꯁꯤꯗꯤ ꯀꯗꯥꯏꯗꯒꯤ? ꯂꯥꯛꯀꯦ ꯃꯌꯥꯝꯁꯦ꯫ ꯁꯦ, ꯁꯨꯃꯥꯏꯅ ꯑꯥ ꯌꯧꯕ꯫ ꯑꯗꯩ ꯉꯥꯒ ꯑꯝꯇ ꯂꯩꯔꯝꯃꯔꯣꯏ꯫ ꯍꯥꯏ, ꯉꯥ ꯐꯥꯒꯗ꯭ꯔꯥꯅ ꯍꯥꯏꯔꯒ, ꯉꯥ ꯂꯧꯒꯗ꯭ꯔꯥꯅ ꯍꯥꯏꯔꯒ꯫ ꯁꯤꯅ ꯔꯤꯂꯤꯐ ꯀꯦꯝꯞ, ꯌꯨꯝ ꯊꯨꯝꯕꯁꯤꯡꯗꯨꯒꯤ ꯀꯩꯗꯧꯅꯉꯥꯏ, ꯂꯣꯡ ꯃꯌꯥꯟꯐꯥꯡ ꯔꯤꯂꯤꯐ ꯀꯦꯝꯞꯅꯦ ꯁꯤꯅ꯫ ꯉꯥꯁꯦ ꯑꯩꯈꯣꯏꯒꯤ ꯁꯤꯗꯤ ꯃꯆꯥ ꯉꯥꯛꯇ ꯉꯥꯏꯔꯦꯅꯦ꯫ ꯃꯣꯏꯁꯦ ꯏꯁꯤꯡꯁꯦ ꯄꯥꯊꯣꯔꯛꯀꯦ ꯇꯧꯕꯒꯤꯔꯣ ꯐꯥꯗꯣꯛꯏꯁꯦ? ꯑꯣ, ꯑꯁꯣꯝ ꯏꯁꯤꯡ ꯄꯥꯔꯛꯄꯗꯨꯗ ꯁꯨꯝ꯫ ꯑꯣ꯫ ꯈ꯭ꯋꯥꯏ ꯑꯆꯧꯕ ꯑꯃ ꯈꯟꯕꯤꯔꯛꯑꯣꯅꯦ꯫ ꯁꯤꯗꯤ ꯃꯆꯥ ꯉꯥꯛꯇ ꯃꯥꯜꯂꯦ꯫ ꯉꯥꯁꯤ ꯌꯣꯛꯏꯔꯣ ꯁꯤꯅ? ꯑꯥꯎ, ꯒ꯭ꯂꯥꯁ ꯑꯣꯏꯔꯁꯨ ꯌꯥꯔꯦ, ꯕꯥꯎ ꯑꯣꯏꯔꯁꯨ ꯈ꯭ꯋꯥꯏꯗꯒꯤ ꯆꯥꯎꯕ ꯑꯃ ꯂꯧꯔꯒꯦ꯫ ꯈ꯭ꯋꯥꯏꯗꯒꯤ ꯆꯥꯎꯕ ꯑꯃ ꯂꯧꯔꯒꯦ, ꯃꯉꯥ ꯇꯥꯒꯦꯔꯥ, ꯇꯔꯨꯛ ꯇꯥꯒꯦꯔꯥ꯫ ꯌꯥꯏꯔꯤꯄꯣꯛꯇꯩꯅꯤ ꯂꯥꯛꯏꯁꯦ꯫ ꯌꯥꯏꯔꯤꯄꯣꯛ, ꯑꯩꯈꯣꯏꯒꯤꯅ ꯀꯔꯤ ꯇꯧꯔꯦ? ꯇꯨꯔꯦꯟ ꯏꯁꯤꯡ ꯆꯥꯎꯕ, ꯑꯩꯈꯣꯏꯗꯤ ꯊꯨꯝꯗꯦ꯫ ꯐꯥꯎꯗꯦꯟꯒꯤꯗꯤ ꯈꯔ ꯊꯨꯝꯃꯦ, ꯌꯥꯏꯔꯤꯄꯣꯛꯁꯨ ꯊꯨꯝꯕ ꯌꯥꯎꯋꯦ꯫ ꯁꯣꯝꯁꯤꯅ ꯏꯁꯤꯡꯁꯤ ꯊꯨꯝꯍꯧꯗꯦ, ꯑꯁꯣꯝꯒꯤ ꯏꯔꯣꯡ ꯑꯁꯣꯝꯗꯤ ꯄꯨꯔꯥ ꯂꯣꯏꯅ ꯊꯨꯝꯍꯧꯔꯦ꯫ ꯑꯣ, ꯉꯁꯤ ꯑꯁꯤ ꯀꯥꯏꯒꯦ ꯇꯧꯔꯛꯄ ꯌꯥꯎꯕ꯭ꯔꯕ ꯃꯔꯤ? ꯑꯁ, ꯑꯗꯨꯗꯤ ꯄꯥꯕꯨꯡ ꯐꯥꯗꯣꯛꯍꯧꯕꯅ ꯐꯩ꯫ ꯇꯝꯕ ꯉꯝꯗꯕꯅꯤꯅꯀꯣ꯫ ꯅꯨꯃꯤꯗꯥꯡ ꯑꯝꯗ ꯖꯞ ꯂꯥꯎꯅ ꯆꯠꯈ꯭ꯔꯗꯤ ꯀꯃꯥꯏꯅ ꯇꯧꯗꯣꯔꯤ? ꯑꯣ, ꯑꯗꯨꯅꯤ꯫ ꯑꯣ꯫ ꯍꯣꯏ, ꯍꯣꯏ, ꯑꯗꯨꯅꯤ ꯑꯃꯨꯛꯀ ꯅꯥꯟꯊꯣꯛꯈꯤꯕ ꯈꯣꯠꯈꯤꯕ ꯇꯧꯔꯒꯗꯤ ꯐꯠꯇꯦꯗꯅ꯫ ꯁꯣꯝꯗ ꯆꯣꯡꯉꯤꯅꯤ ꯇꯧꯔꯤꯗꯣ꯫ ꯆꯣꯡꯊꯣꯛꯈꯤꯅꯤꯀꯣ ꯈ꯭ꯋꯥꯏ꯫ ꯔꯧꯔꯣ ꯁꯤꯅ? ꯍꯧꯖꯤꯛ ꯑꯃ ꯆꯦꯟꯈꯠꯂꯝꯃꯤꯗꯣ ꯔꯧ ꯑꯣꯏꯔꯤꯔꯥ? ꯀꯩꯅꯣ ꯇꯨꯔꯝꯃꯤꯁꯤꯅ? ꯆꯣꯡꯈꯤꯅꯤꯀꯣ꯫ ꯆꯣꯡꯕ ꯌꯥꯗꯕꯅꯦ, ꯑꯗꯨꯅꯅꯦ꯫ ꯈꯔ ꯇꯧꯗꯕ꯫ ꯉꯥꯗꯤ ꯑꯗꯨꯝ ꯂꯣꯏꯅꯤꯗ꯫ ꯑꯁ, ꯑꯗꯨ, ꯏꯌꯥꯝꯕ ꯍꯥꯏꯒꯗ꯭ꯔꯥ, ꯃꯔꯨꯞ ꯍꯥꯏꯒꯗ꯭ꯔꯥ, ꯆꯣꯡꯊꯣꯛꯈ꯭ꯔꯅꯤ꯫ ꯑꯩꯁꯦ ꯂꯩꯕꯥꯛꯁꯦ ꯀꯜꯂꯦꯕꯁꯦ, ꯇꯋꯥꯔ ꯀꯧꯈꯤꯕ꯫ ꯑꯗꯨꯅ ꯆꯩꯁꯨ ꯌꯥꯗꯕ꯫ ꯑꯁ, ꯅꯨꯡꯗꯤ ꯅꯨꯡꯉꯥꯏꯇꯦ ꯃꯁꯤ ꯐꯥꯝꯁꯦ, ꯌꯥꯝꯈ꯭ꯔꯕ ꯐꯥꯝꯅꯤ ꯁꯤ ꯂꯩꯁꯦ꯫ ꯂꯧꯁꯨ ꯐꯥꯝꯁꯦ ꯄꯨꯔꯥ ꯃꯥꯡꯍꯜꯂꯤ꯫ ꯑꯩꯈꯣꯏꯔꯣꯝꯒꯤꯅ ꯑꯃꯨꯛꯀ ꯐꯥꯝꯗꯤ ꯀꯥ ꯍꯦꯟꯅ ꯂꯩꯇꯕ, ꯂꯧꯗꯣ ꯂꯣꯏ ꯂꯨꯞꯈ꯭ꯔꯦꯕ ꯐꯥꯎꯗꯦꯟꯒꯤ꯫ ꯌꯥꯗꯦ, ꯌꯨꯡꯕ ꯌꯥꯗ꯭ꯔꯦ꯫ ꯂꯩꯁꯜꯂꯒ, ꯂꯩꯁꯜꯂꯒ꯫ ꯃꯥꯏꯁꯤꯅ ꯐꯥꯈꯤꯗꯦ, ꯑꯗꯨꯒ ꯌꯥꯅꯤ, ꯊꯥꯗꯣꯛꯄꯤꯈꯤꯗꯦ꯫ ꯑꯗꯣꯝꯗ ꯂꯩꯔꯝꯃꯣꯏ, ꯒ꯭ꯔꯥꯁꯇꯤ ꯁ꯭ꯋꯥꯏꯗ ꯂꯣꯏ ꯂꯩ꯫ ꯑꯗꯨꯕꯨ ꯈꯔ ꯌꯥꯝ ꯆꯥꯎꯕꯁꯨ ꯊꯥꯗꯕ ꯃꯄꯤꯗꯣ꯫ ꯉꯥꯅ ꯏꯟꯕꯅꯤꯅ ꯌꯥꯗꯦ꯫ ꯑꯩꯅ ꯑꯩꯈꯣꯏ ꯏꯕꯥꯏꯁꯦ ꯕꯤꯛ ꯍꯦꯟꯁꯦ ꯄꯨꯕꯕꯨ꯫ ꯐꯥꯒꯠꯂꯛꯑꯣ, ꯉꯥꯌꯥꯟ ꯄꯨꯖꯔꯤ꯫ ꯉꯥꯌꯥꯟ ꯄꯨ ꯍꯥꯏꯕ꯫ ꯑꯗꯨꯅꯦ ꯃꯥꯅ, ꯃꯤꯅ ꯉꯥꯌꯥꯟ ꯑꯃꯈꯛꯇꯗꯤ ꯀꯃꯥꯏꯅ? ꯑꯅꯤ ꯑꯍꯨꯝ ꯁꯨꯔꯝꯅꯦꯍꯦ꯫ ꯀꯩꯅꯣ ꯄꯥꯎꯒ ꯀꯔꯤꯒ꯫ ꯕꯤꯛ ꯍꯦꯟ ꯑꯆꯧꯕ ꯉꯁꯥꯏꯗꯩ ꯃꯥ ꯌꯣꯛꯁꯜꯂꯦ ꯑꯗꯨꯒ꯫ ꯑꯗꯨ ꯌꯥꯎꯔꯕꯣ? ꯑꯆꯧꯕꯕꯨ ꯏꯎ ꯎꯗ꯭ꯔꯤꯗ꯫ ꯑꯥꯏ, ꯉꯥꯁꯦ ꯑꯆꯧꯕ ꯑꯃꯒ ꯂꯣꯏ ꯐꯥꯗꯣꯛꯈ꯭ꯔ ꯖꯥꯠꯂꯣ? ꯁꯤ ꯃꯆꯥ ꯉꯥꯛꯇ ꯑꯣꯏꯅ ꯎꯔꯛꯏꯁꯤꯕꯣ꯫ ꯑꯗꯨꯅꯦꯕ, ꯁꯤꯗ ꯊꯥꯡꯒꯠꯂꯛꯄꯁꯤꯗꯤ ꯃꯆꯥ ꯉꯥꯛꯇ ꯑꯣꯏꯅ ꯎꯕꯁꯤꯗ꯫ ꯉꯥꯁꯤꯅ ꯊꯥꯕꯁꯤꯁꯨ ꯅꯥꯕꯅꯤꯅꯦ꯫ ꯆꯣꯡꯊꯣꯔꯛꯏꯁꯦ꯫ ꯍꯥ? ꯑꯆꯧꯕ ꯁꯤꯗꯒꯤ ꯐꯥꯔꯛꯄ ꯌꯦꯡꯈꯤꯁꯦ꯫ ꯃꯣꯏꯁꯦ ꯑꯆꯧꯕꯁꯦ ꯌꯦꯡꯍꯜꯂꯤꯅꯦ꯫ ꯌꯨꯝ ꯆꯪꯗꯕꯤꯗ ꯑꯗꯨꯝ ꯊꯧꯈ꯭ꯔꯁꯤꯔꯣ? ꯌꯨꯝ ꯆꯪꯗꯕꯤꯗ ꯑꯗꯨꯝ ꯊꯧꯈ꯭ꯔꯁꯤꯔꯣ? ꯑꯁ꯫ ꯌꯥꯎꯗ꯭ꯔꯕꯣ? ꯑꯗꯨ ꯂꯥꯛꯑꯣꯅꯦ, ꯁꯤ ꯂꯥꯛꯑꯣꯅꯦ, ꯄꯨꯡ 3 ꯇꯥꯁꯤꯟꯈ꯭ꯔꯦ꯫ ꯑꯁꯤꯗ ꯍꯥꯞꯄ ꯄꯨꯊꯣꯛꯈꯤꯕꯗꯨꯗꯤ ꯉꯥ ꯑꯆꯧ ꯑꯆꯧꯕ ꯃꯌꯥꯝ ꯌꯥꯎꯈꯤꯌꯦ꯫ ꯑꯆꯧꯕ ꯑꯗꯨꯃꯥꯏꯅ ꯈꯟꯕ ꯈꯔ꯫ ꯅꯥꯄꯤ ꯆꯥꯕꯤ ꯑꯆꯧꯕ ꯑꯃ ꯌꯥꯎꯕ ꯃꯥꯜꯂꯦꯗ꯫ ꯌꯥꯎꯗꯦ꯫ ꯌꯥꯎꯋꯦ꯫ ꯌꯥꯎꯗ꯭ꯔꯦ, ꯑꯆꯧꯕ ꯂꯩꯇ꯭ꯔꯤꯌꯦ꯫ ꯌꯥꯎ, ꯌꯥꯎ, ꯌꯥꯎ꯫ ꯑꯆꯧꯕꯗꯨꯅꯤ ꯂꯧꯒꯦꯅ ꯉꯥꯏꯔꯤꯁꯦ, ꯑꯗꯨ ꯑꯆꯧꯕꯗꯨ ꯌꯥꯎꯗ꯭ꯔꯕ ꯃꯥꯜꯂꯤꯅꯦ꯫ ꯑꯁ, ꯀꯤꯂꯣ 2ꯃꯨꯛꯀꯤ ꯆꯥꯡ꯫ Yes, yes, yes. Kilo ꯀꯌꯥꯅꯣ ꯂꯧꯗꯣꯏꯗꯣ? ꯂꯧꯒꯦ, ꯈꯔ ꯂꯧꯒꯦꯅꯦ, ꯑꯆꯧꯕ, ꯑꯆꯧꯕ꯫ ꯌꯦꯡꯉꯁꯦ, ꯑꯁꯤ ꯊꯥꯡꯒꯠꯂꯣꯅꯦ, ꯌꯦꯡꯁꯦ꯫ ꯑꯁꯤ ꯌꯥꯅꯤ, ꯑꯗꯨ ꯃꯥꯅ ꯄꯥꯏꯁꯤꯁꯦ ꯌꯥꯔꯦ꯫ ꯀꯗꯥꯏꯅꯣ? ꯑꯍꯨꯝꯗꯣ ꯌꯥꯔꯦ, ꯑꯍꯨꯝꯗꯣ ꯌꯥꯔꯦ꯫ ꯀꯗꯥꯏꯅꯣ? ꯑꯅꯤꯁꯦ꯫ 750ꯗ ꯄꯥꯔꯣ, ꯀꯌꯥ ꯇꯥꯔꯦ? ꯇꯔꯨꯛ ꯑꯣꯏꯔꯗꯤ ꯀꯤꯂꯣ 2ꯗ ꯂꯨꯄꯥ 500꯫ ꯀꯤꯂꯣ 2 500꯫ 1000꯫ 1500 ꯇꯥꯔꯕ? ꯀꯤꯂꯣ 6ꯅꯤꯅ꯫ ꯃꯈꯥꯏ ꯍꯥꯞꯄꯤꯔꯝꯅꯦ꯫ ꯃꯈꯥꯏ ꯍꯥꯞꯄꯦ, ꯃꯈꯥꯏꯅ ꯍꯦꯜꯂꯤ꯫ ꯑꯦ, ꯄꯩꯁꯥ ꯂꯧꯁꯤꯟꯕ ꯇꯧꯔꯣ꯫ ꯑꯩꯗꯤ ꯃꯔꯤꯃꯨꯛ ꯇꯥꯕ ꯑꯃꯅ ꯌꯥꯎꯔꯦ ꯍꯥꯏꯕꯗ ꯍꯔꯥꯎꯔꯦ, ꯑꯗꯨꯒ ꯌꯥꯎꯕꯅꯦ꯫ ꯌꯥꯎꯋꯦ, ꯉꯁꯥꯏ ꯄꯨꯅꯈꯤꯕꯩꯅꯦ꯫ ꯑꯣ, ꯑꯗꯨꯗ ꯑꯩꯁꯨ ꯃꯔꯤꯃꯨꯛ ꯇꯥꯕꯗꯣ ꯌꯥꯎꯒꯗ꯭ꯔꯥ ꯍꯥꯏꯅ꯫ ꯂꯂꯣꯟꯕꯤ ꯐꯅꯌꯥꯝ ꯀꯥꯈ꯭ꯔꯕꯅꯤ꯫ ꯉꯥꯒꯗꯤ ꯍꯥꯎꯕꯅꯦ ꯏꯕꯣ, ꯃꯁꯤꯗꯤ꯫ ꯍꯣꯏ, ꯍꯣꯏ, ꯍꯣꯏ꯫ ꯍꯣꯏ, ꯍꯣꯏ꯫ ꯍꯧꯖꯤꯛꯇꯤ ꯊꯥꯛꯄ ꯅꯠꯇꯦ꯫ ꯄꯨꯔꯣ, ꯄꯨꯔꯣ, ꯑꯗꯨꯝ ꯄꯨꯔꯣ꯫ ꯌꯥꯏ, ꯌꯥꯏ꯫ ꯍꯣꯏ, ꯍꯣꯏ, ꯍꯣꯏ꯫ ꯁꯖꯤꯛꯀꯤ ꯉꯥꯔꯣ? ꯁꯦ, ꯁꯦ꯫ ꯀꯤꯂꯣ 6.5 ꯂꯧꯔꯦ꯫ ꯑꯦ, ꯀꯣꯏ ꯁꯦꯒꯥꯏꯔꯦ꯫ ꯑꯦ, ꯀꯩꯅꯣ ꯁꯤꯗꯤ? ꯑꯩꯁ꯫ ꯉꯥꯁꯦ ꯃꯄꯥꯡ ꯀꯜꯂꯦ꯫ ꯍꯥꯞꯆꯤꯟꯗꯣꯏꯅꯤ꯫ ꯉꯥꯏꯈꯣ, ꯑꯗꯨꯃꯥꯏꯅ ꯇꯧꯕ ꯌꯥꯔꯣꯏ꯫ ꯑꯃꯨꯛꯀ ꯁꯦꯒꯥꯏꯈꯤꯗꯣꯏꯔꯣ? ꯑꯅꯤ ꯂꯣꯜꯂꯦ ꯑꯗꯣ꯫ ꯁꯤ ꯑꯅꯤ ꯂꯣꯜꯂꯕꯣ? ꯑꯅꯤ ꯂꯣꯜꯂꯕꯅꯦ꯫ ꯁꯤ ꯂꯣꯜꯂꯗꯤ ꯌꯥꯔꯦ꯫ ꯑꯅꯤ ꯂꯣꯜꯂꯦ, ꯌꯥꯔꯦ꯫ ꯂꯣꯜꯂꯕꯣ ꯑꯅꯤꯔꯣ? ꯑꯣ, ꯐꯔꯦ, ꯐꯔꯦ꯫ Thank you. ꯉꯁꯥꯏꯗ ꯁꯦꯒꯥꯏꯔꯛꯀꯅꯤ, ꯃꯇꯥꯏꯗ ꯑꯗꯨꯝ ꯆꯠꯂꯣ꯫ ꯍꯣꯏ, ꯍꯣꯏ, ꯐꯔꯦ, ꯐꯔꯦ꯫ ꯆꯠꯂꯣ, ꯆꯠꯂꯣ, ꯆꯠꯂꯣ꯫ ꯐꯔꯦ, ꯐꯔꯦ꯫ ꯆꯠꯈ꯭ꯔꯒꯦ ꯑꯗꯨꯗꯤ꯫ ꯍꯣꯏ, ꯍꯣꯏ, ꯍꯣꯏ꯫ ꯀꯤꯂꯣ 6.5 ꯂꯧꯔꯦ꯫ ꯉꯥ ꯂꯧꯕ ꯇꯤꯟꯅꯔꯤꯕ ꯃꯌꯥꯝꯁꯦ, ꯃꯤ ꯃꯌꯥꯝꯁꯦ ꯂꯥꯡꯉꯤꯁꯦ꯫ ꯄꯥꯎꯁꯦ ꯐꯖꯅ, ꯄꯥꯎ ꯑꯆꯧꯕ ꯑꯝꯗ ꯑꯩꯁꯨ ꯂꯧꯕ ꯐꯪꯕ꯭ꯔꯥ ꯌꯦꯡꯒꯦ꯫ ꯁꯤꯗ ꯆꯠꯂꯤꯕ ꯒꯥꯔꯤ ꯁꯣꯝ ꯇꯧꯔꯦ, ꯉꯥ ꯉꯥꯛꯇꯅꯤ꯫ ꯀꯥꯏ ꯄꯥꯎꯗꯣ ꯑꯆꯧꯕ ꯑꯃꯇ ꯌꯦꯡꯉꯣ ꯅꯪ꯫ ꯌꯥꯎꯗ꯭ꯔꯦ? ꯁꯖꯤꯛ ꯆꯥꯕꯤ ꯑꯣꯏꯔꯁꯨ ꯑꯆꯧꯕ ꯌꯥꯏꯌꯦ꯫ ꯀꯌꯥꯅꯣ ꯁꯖꯤꯛ ꯆꯥꯕꯤꯗꯨꯅ? ꯁꯤ ꯌꯥꯎꯔꯤꯁꯤꯗꯤ꯫ ꯄꯥꯎꯁꯦ꯫ ꯑꯁ, ꯑꯁꯤꯗꯤ ꯆꯥꯎꯋꯦ꯫ ꯁꯤꯅ ꯄꯤꯛꯑꯦꯅꯦ꯫ ꯃꯥꯏ ꯐꯅ꯫ ꯑꯦ, ꯁꯣꯔꯤ꯫ ꯄꯥꯎ ꯑꯃ꯫ ꯃꯥꯒꯤ ꯀꯔꯤ ꯐꯂꯥ? ꯑꯣ, ꯄꯥꯏꯒꯦ, ꯄꯥꯏꯒꯦ꯫ ꯂꯩꯇ꯭ꯔ ꯃꯥꯅꯦ, ꯕꯥꯎꯁꯤꯅ ꯈ꯭ꯋꯥꯏ ꯄꯤꯛꯄꯗ ꯇꯥꯗꯧꯔ ꯃꯥꯅꯦꯅꯦ꯫ ꯑꯩ ꯉꯁꯥꯏꯗ ꯉꯥꯏꯔꯒ꯫ ꯑꯁ, ꯂꯩꯇ꯭ꯔꯦ꯫ ꯀꯌꯥ ꯑꯣꯟꯒꯦ ꯁꯤꯁꯤꯅ ꯉꯁꯥꯏ ꯆꯥꯔꯤꯁꯤ? 250꯫ ꯁꯤ ꯌꯦꯡꯉꯣ, ꯑꯣꯜꯂꯨꯅꯦ, ꯌꯦꯡꯁꯤꯅꯦ ꯀꯌꯥ ꯇꯥꯕꯅꯣ꯫ ꯁꯤ ꯕꯥꯎꯁꯦ ꯑꯝꯇ ꯑꯣꯜꯂꯣ ꯌꯦꯡꯁꯤꯅꯦ꯫ ꯁꯤ ꯌꯦꯡꯒꯦ꯫ ꯁꯦ, ꯁꯤ ꯑꯝꯇ ꯌꯦꯡꯁꯤ ꯀꯌꯥ ꯇꯥꯕꯅꯣ ꯌꯦꯡꯉꯣ꯫ ꯍꯣꯏ, ꯁꯤꯁꯨ ꯌꯥꯗ꯭ꯔꯦ ꯃꯥꯅꯦ꯫ ꯁꯤꯁꯨ ꯐꯂꯥꯁꯤ ꯌꯥꯗꯦꯅꯦ ꯃꯥꯏꯁꯦ꯫ ꯐꯂꯥꯁꯤ ꯌꯥꯗꯦ꯫ ꯃꯥꯏ ꯐꯂꯥꯁꯦ ꯀꯃꯥꯏꯅ ꯇꯧꯕꯅꯣ ꯌꯥꯗꯦ꯫ 1375꯫ ꯀꯩꯅꯣ? ꯁꯤꯗ ꯑꯍꯨꯝꯒ ꯇꯥꯁꯜꯂꯛꯏꯅ ꯀꯩꯅꯣ? ꯐꯂꯥꯁꯦ ꯌꯥꯗꯦꯗ꯫ ꯐꯂꯥꯁꯦ ꯑꯝꯇ ꯁꯦꯝꯃꯗꯤ ꯐꯗꯧꯅꯦ꯫ ꯃꯥꯏꯁꯦ ꯌꯥꯗꯦ꯫ ꯁꯤꯗ ꯑꯍꯨꯝꯒ ꯍꯦꯟꯅ ꯇꯥꯁꯜꯂꯛꯑꯦ ꯀꯥꯏꯗꯒꯤ꯫ ꯐꯂꯥꯁꯤ ꯅꯈꯣꯏ ꯁꯦꯝꯃꯗꯤ ꯐꯗꯧꯅꯦ꯫ ꯐꯂꯥꯁꯦ ꯌꯥꯗ꯭ꯔꯦ꯫ ꯒ꯭ꯂꯥꯁ ꯀꯌꯥ ꯑꯣꯟꯒꯦ? ꯒ꯭ꯂꯥꯁ꯫ ꯒ꯭ꯂꯥꯁ ꯃꯄꯨ ꯑꯁꯤ ꯂꯩꯈꯤꯕꯅꯦ, ꯑꯥꯗ ꯐꯣꯟ ꯃꯦꯠꯂꯤꯁꯦ꯫ ꯌꯦꯡꯁꯦ, ꯀꯌꯥꯝ ꯇꯥꯔꯒꯦ? ꯀꯌꯥ ꯇꯥꯒꯦ? 2800꯫ ꯍꯥ? 2.5, 2.5꯫ 2.5꯫ 2.5 ꯍꯥꯏꯁꯦ꯫ ꯁꯦ, 2800 ꯁꯦ꯫ 2830꯫ ꯏꯕꯥꯅꯤꯒꯤ ꯀ꯭ꯂꯤꯌꯥꯔ ꯑꯣꯏꯔꯦꯀꯣ ꯑꯗꯨꯗꯤ? ꯁꯤ ꯃꯣꯍꯟꯒꯤꯗꯤ? ꯃꯣꯍꯟꯒꯤꯗꯤ? ꯄꯣꯂꯤꯊꯤꯟ ꯑꯃꯒ ꯄꯤꯕꯤꯌꯣꯕ꯫ ꯍꯥ? ꯁꯤ ꯂꯧꯒꯦ꯫ ꯑꯗꯨ 2.5꯫ 2 ꯒ꯭ꯔꯥꯝ 800 ꯇꯥꯏ꯫ ꯀꯌꯥ ꯑꯣꯜꯂꯤꯅꯣ ꯅꯪ? ꯑꯁ, ꯃꯤ ꯃꯌꯥꯝꯁꯤꯅ ꯒ꯭ꯌꯥꯟ ꯃꯦꯟ ꯑꯃ ꯇꯥꯗ꯭ꯔꯦꯍꯦ꯫ ꯍꯥꯏꯔꯛꯑꯣ, ꯁꯦ꯫ ꯁꯤ ꯑꯣꯜꯂꯕꯣ? ꯑꯩ ꯑꯁꯦ, ꯑꯁ, ꯄꯣꯂꯤꯊꯤꯟ ꯑꯃꯒ ꯄꯤꯕꯤꯔꯛꯑꯣ꯫ ꯅꯥꯄꯤ ꯆꯥꯕꯤꯁꯤ ꯀꯌꯥ ꯑꯣꯜꯂꯤꯅꯣ? ꯒ꯭ꯌꯥꯟ ꯑꯃ ꯇꯥꯗꯦ, ꯃꯤ ꯀ꯭ꯔꯥꯎꯗ ꯃꯌꯥꯝꯁꯤꯅ ꯒ꯭ꯌꯥꯟ ꯑꯃ ꯇꯥꯗ꯭ꯔꯦ ꯃꯤ ꯇꯧꯔꯤꯁꯦ꯫ ꯀꯤꯂꯣ ꯀꯌꯥꯅꯣ? ꯑꯁꯤ 250ꯅꯦ꯫ ꯑꯩꯒꯤꯅꯦ, ꯑꯩꯒꯤꯅꯦ, ꯑꯁꯤ ꯂꯧꯔꯦ꯫ ꯄꯣꯂꯤꯊꯤꯟ ꯑꯃꯈꯛꯇ ꯄꯤꯕꯤꯌꯣ꯫ 2.5 ꯐꯥꯗꯦ꯫ ꯑꯗꯨ ꯑꯩꯒꯤꯅꯦ, ꯊꯝꯕꯤꯔꯣ꯫ 600 ꯄꯤꯔꯣ ꯌꯥꯔꯦ꯫